Mulching ꯇꯧꯅꯕꯒꯤꯗꯃꯛ ꯁꯤ ꯅꯥꯄꯤ ꯑꯀꯪꯕꯁꯦ ꯂꯧꯕ ꯂꯥꯛꯏꯅꯦꯀꯣ. ꯃꯜꯆꯤꯡ ꯇꯧꯕꯁꯦ ꯌꯥꯝ ꯀꯥꯟꯅꯕꯅꯦꯀꯣ. ꯁꯤꯒꯤ ꯂꯝꯄꯥꯛ ꯑꯄꯥꯛꯄꯁꯤꯗꯒꯤ ꯅꯥꯄꯤ ꯂꯣꯏ ꯐꯥꯜꯂꯛꯄ ꯈꯨꯗꯤꯡ ꯂꯣꯏ ꯂꯪꯊꯣꯛꯏꯅꯦꯕ. ꯕꯣꯔꯥꯗ ꯍꯥꯟꯗꯣꯏꯅꯤ. ꯁꯤ ꯌꯥꯝ ꯀꯥꯟꯅꯕꯅꯦꯀꯣ ꯃꯜꯆꯤꯡ ꯇꯧꯕꯁꯦ. ꯑꯩꯈꯣꯏꯒꯤ ꯅꯥꯄꯤ ꯏꯟꯁꯥꯡ ꯊꯥꯕ ꯈꯣꯠꯄ ꯑꯗꯩꯗꯤ ꯒꯝꯂꯥ ꯊꯥꯕꯗ ꯃꯊꯛꯇ ꯍꯥꯞꯈꯤꯕ ꯃꯇꯝꯗ ꯏꯟꯆꯤ 2-3 ꯊꯥꯔ ꯍꯥꯞꯈꯤꯕ ꯃꯇꯝꯗ ꯅꯥꯄꯤ ꯍꯧꯕꯒꯤ ꯆꯥꯡꯁꯨ ꯍꯟꯊꯗꯣꯏꯅꯤ. ꯑꯗꯨꯒ ꯁꯤꯁꯤ ꯐꯖꯅ ꯀꯪꯉꯕꯅꯦꯀꯣ. ꯁꯤꯅ ꯄꯠꯊꯔꯀꯥꯟꯗ ꯑꯗꯨꯝ ꯍꯥꯔ ꯑꯣꯟꯒꯗꯧꯅꯦꯕ. ꯑꯗꯨꯒ ꯇꯣꯞ ꯁꯣꯏꯜꯗ ꯆꯣꯠꯂꯤ ꯇꯧꯔꯒ ꯋꯥꯇꯔ ꯔꯤꯇꯦꯟꯁꯟꯗꯣ ꯐꯖꯅ ꯂꯩꯍꯟꯕꯅꯦꯕ. ꯍꯥꯏꯗꯤ ꯀꯪ ꯂꯩꯕꯗꯣ. ꯁꯤ ꯍꯥꯞꯄꯛꯄꯁꯤꯅ ꯌꯥꯝ ꯀꯥꯟꯅꯕꯅꯦꯀꯣ. ꯑꯗꯨꯝ ꯃꯌꯥꯝꯁꯨ ꯇ꯭ꯔꯥꯏ ꯇꯧꯔꯒ ꯌꯦꯡꯕꯤꯌꯣ. ꯁꯤ ꯂꯝꯄꯥꯛꯀꯤ ꯅꯥꯄꯤ ꯑꯣꯏꯔꯁꯨ ꯁꯤ ꯐꯖꯅ ꯀꯪꯉꯕꯒꯤ ꯅꯥꯄꯤ ꯍꯧꯔꯛꯄ ꯉꯝꯗꯕ. ꯃꯤꯅ ꯅꯥꯄꯤ ꯍꯧꯔꯛꯇꯕ꯭ꯔꯥ ꯍꯪꯉꯦꯕꯀꯣ. ꯁꯤꯁꯤꯅ ꯁꯤ ꯍꯧꯕ ꯉꯝꯗ꯭ꯔꯕꯅꯦꯀꯣ. ꯐꯖꯅ ꯀꯪꯉ ꯅꯣꯡ ꯑꯃꯨꯛ ꯆꯨꯁꯤ ꯅꯨꯡꯁꯥ ꯑꯃꯨꯛ ꯁꯥꯖꯤꯟ ꯐꯖꯅ ꯀꯦꯝꯃꯕꯅꯦꯕ ꯁꯦ. ꯁꯤ ꯕꯣꯔꯥꯗ ꯍꯥꯜꯂꯗꯣꯏꯅꯤ. ꯑꯃ ꯍꯥꯟꯕ ꯂꯣꯏꯔꯦ. ꯃꯊꯪ ꯍꯥꯜꯂꯛꯑꯒꯦ. ꯁꯤ ꯄꯠꯄꯁꯨ ꯌꯥꯎꯔꯦ. ꯁꯤꯗꯤ ꯌꯥꯝ ꯀꯥꯟꯅꯔꯗꯧꯅꯦ ꯑꯃꯨꯛ. ꯕꯣꯔꯥ 3 ꯍꯥꯟꯕ ꯂꯣꯏꯔꯒ ꯒꯥꯔꯤꯗ ꯍꯥꯞꯆꯤꯜꯂꯦ. ꯍꯜꯂꯒꯦ. ꯑꯗꯨꯒ ꯌꯨꯝꯗ ꯃꯇꯦꯛ ꯑꯃ ꯍꯥꯞꯂꯛꯀꯦ. ꯌꯧꯔꯛꯑꯦ. ꯑꯗꯣ ꯁꯤꯒꯤ ꯐꯤꯕꯝꯗ ꯂꯩꯔꯤꯁꯦ. ꯍꯧꯖꯤꯛ ꯍꯥꯞꯄꯒꯤ ꯃꯇꯦꯛ ꯑꯃ ꯎꯠꯆꯔꯛꯀꯦ. ꯁꯤ ꯏꯟꯁꯥꯡ ꯅꯥꯄꯤꯗ ꯉꯝꯃꯗꯤ ꯍꯥꯞꯆꯕ ꯌꯥꯏꯀꯣ. ꯇꯪꯐꯝꯕꯨ ꯂꯩꯇ꯭ꯔꯦ. ꯑꯗꯨ ꯊꯝꯃꯒꯦ. ꯁꯤ ꯑꯩ ꯊꯝꯖꯤꯜꯂꯨꯈꯤꯒꯦ. ꯁꯤꯒꯤ ꯑꯍꯥꯟꯕꯁꯤ ꯀꯥꯔꯗꯕꯣꯔꯗꯅ ꯍꯥꯞꯄꯤꯅꯦꯀꯣ. ꯍꯥꯏꯗꯤ ꯂꯩꯇꯕꯒꯤ. ꯑꯗꯣ ꯍꯧꯖꯤꯛ ꯂꯥꯛꯑꯕꯅꯤꯅ ꯑꯗꯨꯝ ꯍꯥꯞꯆꯤꯟꯕ ꯌꯥꯔꯅꯤ. ꯍꯥꯟꯅ ꯁꯤꯡ ꯆꯪꯁꯤꯜꯂꯣꯅꯤ ꯀꯦꯃꯦꯔꯥꯗꯣ. ꯁꯤꯡ ꯊꯥꯐꯝꯁꯤꯗ ꯍꯥꯞꯄꯤꯅꯦꯕ. ꯑꯗꯨꯝ ꯊꯨꯅ ꯄꯠꯈꯤꯕꯅꯦꯀꯣ. ꯑꯗꯨꯝ ꯍꯧꯖꯤꯛ ꯍꯥꯞꯆꯤꯜꯂꯝꯕ ꯌꯥꯔꯗꯧꯅꯦ. ꯁꯤ ꯌꯥꯝ ꯀꯥꯟꯅꯕꯅꯦꯀꯣ. ꯅꯥꯄꯤ ꯍꯧꯕꯒꯤ ꯆꯥꯡ ꯌꯥꯝ ꯍꯟꯊꯕꯅꯦ. ꯑꯗꯨꯒ ꯁꯣꯏꯜꯗꯨꯁꯨ ꯆꯣꯠꯂꯤ ꯂꯣꯏ ꯂꯩꯗꯣꯏꯅꯦ. ꯃꯨꯟꯅ ꯆꯥꯏꯁꯤꯟꯈ꯭ꯔꯒ ꯀꯣꯟꯅ ꯀꯩꯅꯣ ꯇꯧꯔꯒꯦ. ꯁꯨꯃꯥꯏꯅ ꯑꯗꯨꯝ ꯍꯥꯞꯄ ꯌꯥꯕꯅꯦꯀꯣ. ꯃꯜꯆꯤꯡ ꯇꯧꯕ ꯂꯣꯏꯁꯤꯜꯂꯦ. ꯁꯨꯃꯥꯏꯅ ꯒꯝꯂꯥꯗ ꯍꯥꯞꯄꯁꯨ ꯎꯃꯣꯔꯣꯛ ꯊꯥꯐꯝꯁꯤꯗ ꯁꯤ ꯁꯤꯡ ꯊꯥꯐꯝꯁꯤ ꯂꯩꯕꯥꯛꯇꯁꯨ ꯑꯗꯨꯝ ꯍꯥꯞꯄ ꯌꯥꯕꯅꯦꯀꯣ. ꯁꯤ ꯑꯗꯨꯝ ꯃꯇꯝ ꯈꯔ ꯂꯩꯕꯒ ꯑꯗꯨꯝ ꯍꯥꯔ ꯑꯣꯟꯖꯈ꯭ꯔꯗꯧꯅꯦ. ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ.